ꯉꯥꯜꯂꯤꯕ ꯑꯌꯨꯛꯀꯤ ꯃꯇꯝꯅꯤ꯫ ꯅꯨꯃꯤꯠꯀꯤ ꯃꯉꯥꯜ ꯅꯤꯡꯊꯤꯅ ꯎꯗ꯭ꯔꯤ꯫ ꯑꯃꯝ ꯑꯉꯥꯟ ꯁꯤꯟꯅꯕ ꯃꯇꯝꯗꯤ ꯑꯣꯏꯔꯛꯂꯕꯅꯤ꯫ ꯅꯨꯡꯁꯤ ꯇꯨꯝꯕ ꯌꯥꯗꯦ ꯍꯥꯏꯗꯨꯅ ꯑꯌꯨꯛꯇꯣ ꯉꯟꯇꯥ ꯍꯧꯒꯠꯇꯨꯅ ꯃꯥꯡꯒꯣꯜꯂꯣꯝꯗ ꯊꯣꯛꯂꯛꯄꯅꯤ꯫ ꯃꯝꯂꯤ ꯃꯝꯂꯤ ꯇꯧꯔꯝꯕꯗꯨꯗ ꯃꯆꯤꯟꯅ ꯁꯣꯜꯂꯤ꯫ "ꯃꯝꯃꯤꯅꯦ ꯃꯄꯥꯟꯁꯤꯗꯤ, ꯐꯃꯨꯡ ꯑꯃꯨꯛ ꯆꯪꯉꯨꯈꯤꯗ꯭ꯔꯣ ꯑꯩꯕꯣ?" ꯍꯥꯏꯅ ꯍꯥꯏꯅ ꯃꯃꯥꯏ ꯂꯩꯁꯤꯟꯕ ꯍꯧꯔꯕꯅꯤ꯫ ꯑꯗꯨꯕꯨ ꯃꯈꯣꯏꯒꯤ ꯒꯦꯠ ꯍꯥꯡꯗꯣꯛꯄꯒꯤ ꯃꯈꯣꯜ ꯇꯥꯕꯗ ꯅꯨꯡꯁꯤ ꯈꯪꯂꯦꯞ ꯂꯦꯞꯄꯒ ꯊꯣꯡꯒꯥꯜꯂꯣꯝꯗ ꯌꯦꯡꯂꯛꯏ꯫ ꯃꯝꯂꯤ ꯃꯝꯂꯤꯕꯗꯨꯗ ꯃꯤ ꯑꯃ ꯁꯣꯠ ꯁꯣꯠ ꯆꯪꯂꯛꯄꯗꯨ ꯎꯕꯗ ꯅꯨꯡꯁꯤ ꯀꯤꯕꯣꯏ ꯂꯥꯛꯄꯣꯏ ꯉꯥꯏꯍꯥꯛꯇꯨꯗ ꯏꯃꯨꯡꯗ ꯐꯠ ꯆꯦꯟꯁꯤꯟꯈꯤ꯫ ꯑꯗꯨꯒ ꯊꯣꯡ ꯃꯌꯥ ꯈꯖꯤꯛ ꯀꯥꯗꯨꯅ ꯃꯔꯨꯝꯗꯒꯤ ꯂꯣꯟꯅ ꯌꯦꯡꯉꯤ꯫ ꯃꯤꯑꯣꯏꯗꯣ ꯑꯁꯨꯝ ꯆꯪꯁꯤꯜꯂꯛꯄꯅ ꯈꯥꯒꯦꯝꯕꯒꯤ ꯌꯨꯝꯒꯤ ꯃꯥꯡꯒꯣꯜ ꯀꯥꯈꯠꯂꯛꯂꯦ꯫ ꯍꯧꯖꯤꯛꯇꯗ ꯃꯤꯑꯣꯏꯗꯣ ꯃꯁꯛ ꯈꯪꯂꯦ꯫ ꯑꯇꯩ ꯀꯅꯥ ꯑꯣꯏꯔꯝꯗ꯭ꯔꯦ, ꯃꯍꯥꯛꯀꯤ ꯕꯥꯆꯧ ꯁ꯭ꯌꯥꯝꯆꯥꯏ ꯑꯣꯏꯔꯝꯂꯦ꯫ ꯃꯗꯨ ꯍꯦꯛ ꯈꯪꯕꯗꯒꯤ ꯅꯨꯡꯁꯤ ꯊꯣꯡ ꯃꯔꯨꯝꯗꯒꯤ ꯐꯠ ꯊꯣꯛꯂꯛꯑꯒ ꯈꯪꯀꯧ ꯀꯧꯔꯛꯏ, "ꯕꯥꯆꯧ!" ꯁ꯭ꯌꯥꯝꯆꯥꯏ ꯏꯃꯨꯡꯒ ꯐꯥꯎꯅꯕ ꯊꯣꯡꯖꯥꯎꯗꯨ ꯍꯥꯡꯗꯣꯛꯇꯨꯅ ꯃꯈꯣꯡ ꯀꯥꯟꯁꯤꯟꯒꯦ ꯇꯧꯔꯝꯕꯗꯒꯤ ꯈꯣꯟꯖꯦꯜꯗꯨ ꯇꯥꯕꯗ ꯑꯐꯤꯡ ꯑꯐꯥꯏ ꯑꯣꯏꯅ ꯈꯪꯂꯩ ꯂꯩꯊꯣꯔꯛꯇꯨꯅ ꯏꯊꯛ ꯊꯛꯀꯠꯂꯒ ꯈꯨꯝꯂꯛꯏ, "ꯍꯥ? ꯀꯩ? ꯀꯅꯥ? ꯑꯁꯨꯛ ꯉꯟꯅ ꯀꯥꯏ ꯆꯠꯂꯨꯏꯅꯣ ꯕꯥꯆꯧ?" "ꯊꯕꯛ ꯑꯃ, ꯅꯠꯇꯦꯗ, ꯋꯥꯀꯤꯡ ꯁꯨꯝ ꯊꯣꯛꯀꯦ ꯇꯧꯕꯅꯤ꯫ ꯑꯗꯨꯗ ꯂꯝꯕꯤꯁꯦ ꯄꯨꯝꯃꯝ ꯃꯝꯂꯤꯕꯁꯤꯗ ꯉꯥꯏꯍꯥꯛ ꯂꯩꯔꯒ ꯑꯣꯏꯅ ꯊꯣꯛꯑꯒꯦ ꯍꯥꯏꯗꯅ ꯑꯃꯨꯛ ꯆꯪꯂꯛꯑꯕ꯫" ꯅꯨꯡꯁꯤ ꯑꯍꯦꯟꯕ ꯋꯥ ꯍꯪꯉꯨꯗꯦ꯫ "ꯑꯣ," ꯃꯁꯤꯈꯛ ꯈꯨꯝꯈꯤ꯫ ꯁ꯭ꯌꯥꯝꯆꯥꯏꯅ ꯁꯝꯖꯤꯜꯂꯛꯏ, "ꯆꯪꯉꯣ, ꯆꯪꯉꯣ, ꯉꯜꯂꯤ, ꯉꯥꯏꯍꯥꯛ ꯍꯤꯞꯄꯨꯈꯣꯁꯣ꯫" "ꯍꯣꯏ ꯕꯥꯆꯧ꯫" ꯁ꯭ꯌꯥꯝꯆꯥꯏ ꯏꯃꯨꯡ ꯆꯪꯈ꯭ꯔꯦ꯫ ꯅꯨꯡꯁꯤꯁꯨ ꯇꯨꯃꯤꯟꯅ ꯃꯃꯥꯏ ꯂꯩꯗꯨꯅ ꯆꯪꯂꯛꯂꯦ꯫ ꯑꯗꯨꯕꯨ ꯋꯥꯈꯜꯗꯗꯤ ꯑꯁꯨꯝꯅ ꯈꯜꯂꯤ, "ꯕꯥꯆꯧꯁꯦ ꯋꯥꯀꯤꯡ ꯊꯣꯛꯄꯗ ꯁꯨꯁ ꯑꯗꯨꯝ ꯇꯣꯡꯕꯅꯤ꯫ ꯉꯁꯤꯗꯤ ꯆꯄꯜ ꯇꯣꯡꯉꯒ ꯆꯠꯀꯦ ꯇꯧꯔꯝꯃꯤꯁꯤꯅ ꯀꯩꯒꯤꯅꯣ?" ꯈꯟꯅ ꯈꯟꯅ ꯅꯨꯡꯁꯤ ꯏꯃꯨꯡ ꯆꯪꯂꯛꯂꯦ꯫ ꯃꯥꯒꯤ ꯔꯨꯝ ꯍꯦꯛ ꯌꯧꯕꯒ ꯐꯣꯟꯗꯣ ꯄꯥꯏꯈꯠꯇꯨꯅ ꯄꯨꯡ ꯌꯦꯡꯉꯤ꯫ 3:30 ꯆꯠꯄꯗ ꯃꯉꯥꯏꯔꯤ꯫ ꯅꯨꯡꯁꯤ ꯀꯟꯇꯦꯛ ꯂꯤꯁꯇ ꯆꯪꯗꯨꯅ ꯋꯥꯡꯊꯣꯏꯒꯤ ꯅꯝꯕꯔꯗꯨꯗ ꯀꯣꯜ ꯇꯧꯁꯤꯜꯂꯤ꯫ ꯔꯤꯡ ꯐꯅ ꯀꯨꯏꯅ ꯆꯠꯂꯕ ꯃꯇꯨꯡ ꯎꯏꯔꯣꯟ ꯁꯥꯔꯣꯟ ꯈꯨꯝꯂꯛꯏ꯫ "ꯍꯜꯂꯣ, ꯀꯩꯗꯧꯔꯦ ꯉꯥꯎꯕꯤ?" "ꯀꯩꯅꯣ, ꯍꯧꯖꯤꯛꯐꯥꯎ ꯍꯧꯒꯠꯇ꯭ꯔꯤꯕꯣ?" "ꯑꯩ ꯁꯣꯅꯣ, ꯍꯧꯖꯤꯛꯁꯦ ꯄꯨꯡ ꯀꯌꯥ ꯇꯥꯔꯒꯦ? ꯅꯨꯃꯤꯠ ꯐꯥꯎ ꯊꯣꯛꯇ꯭ꯔꯤ꯫ ꯑꯗꯨꯒ ꯀꯩꯅꯣ ꯅꯪꯅ ꯉꯥꯡꯉꯤꯗꯨꯕꯣ?" "ꯑꯗꯣ ꯉꯁꯤ ꯁꯂꯥꯏꯒꯤ ꯕꯔꯊꯗꯦꯅꯤ꯫" "ꯑꯣ, ꯍꯦꯄꯤ ꯕꯔꯊꯗꯦ ꯁꯂꯥꯏ꯫" ꯅꯨꯡꯁꯤ ꯈꯪꯂꯥꯎ ꯂꯥꯎꯈꯠꯂꯛꯏ꯫ "ꯍꯩ, ꯀꯣꯛꯆꯥꯛꯄ, ꯑꯩ ꯁꯂꯥꯏꯔꯥ?" ꯎꯏꯔꯨꯝ ꯎꯏꯔꯨꯝ ꯇꯧꯖꯔꯤꯕ ꯅꯨꯄꯥꯗꯣ ꯈꯪꯄ꯭ꯔꯦꯛ ꯍꯦꯛ ꯈꯪꯉꯤ꯫ "ꯑꯁ, ꯅꯨꯡꯉꯥꯏꯈꯤꯗ꯭ꯔꯦꯕꯨ ꯅꯨꯡꯁꯤ ꯅꯪ꯫ ꯃꯤꯒꯤ ꯇꯨꯝꯕ ꯌꯥꯝ ꯊꯨꯒꯥꯏ꯫ ꯅꯣꯡꯇꯅꯦ ꯅꯪ ꯃꯇꯝ ꯆꯥꯅ ꯐꯣꯟ ꯇꯧꯔꯛꯇꯦ꯫ ꯅꯨꯃꯤꯠ ꯆꯞ ꯌꯨꯡꯕꯒꯨꯝꯕ, ꯑꯍꯤꯡ ꯅꯣꯡꯌꯥꯏꯒꯨꯝꯕꯗ ꯉꯥꯛ ꯇꯧꯔꯛꯏ꯫ ꯁꯕꯥꯎ ꯂꯝꯂꯥꯎ ꯄꯨꯕ ꯃꯤ ꯑꯣꯏ ꯇꯧꯔꯗꯅ꯫ ꯅꯣꯡꯉꯥꯜꯂꯒ ꯈꯟꯅꯁꯤ꯫" "ꯅꯣꯡꯉꯥꯟꯕ ꯌꯥꯔꯣꯏ꯫ ꯑꯩ ꯃꯥꯒꯤ ꯀꯦꯛ ꯁꯦꯝꯗꯣꯏꯅꯤ꯫" "ꯆꯍꯤ ꯈꯨꯗꯤꯡꯒꯤ ꯅꯪꯅꯗ ꯑꯗꯨꯝ ꯁꯦꯝꯃꯒ ꯂꯥꯛꯑꯕꯅꯤ꯫ ꯑꯗꯨꯕꯨ ꯑꯅꯧꯕ ꯋꯥꯔꯣ ꯍꯧꯖꯤꯛꯇ ꯍꯥꯏꯔꯤꯁꯦ? ꯁꯦꯝꯃꯣ ꯍꯥꯎꯅ꯫" "ꯑꯗꯣ ꯅꯪ ꯂꯥꯛꯀꯦꯔꯥꯕ? ꯑꯩ ꯑꯇꯣꯞꯄ ꯈꯔꯁꯨ ꯃꯥꯒꯤ ꯂꯥꯡꯅꯤꯡꯉꯤ꯫ ꯅꯪ ꯃꯇꯦꯡ ꯄꯥꯡꯕꯤꯌꯨ꯫" "ꯅꯣꯡꯉꯥꯟꯈꯤꯁꯅꯨ ꯏꯕꯦꯝꯃ, ꯊꯝꯃꯨꯁꯦ꯫" ꯀꯣꯜꯗꯨ ꯐꯠ ꯀꯛꯊꯠꯈ꯭ꯔꯦ꯫ ꯋꯥꯡꯊꯣꯏꯒꯤ ꯅꯝꯕꯔꯗꯨꯗ ꯌꯦꯡꯂꯒ ꯏꯁꯧ ꯇꯧꯏ꯫ "ꯃꯉꯥꯛꯅꯔꯒ ꯁꯤꯔꯣ ꯅꯪꯒ꯫" ꯅꯨꯡꯁꯤ ꯄꯟꯊꯔꯝꯗ꯭ꯔꯦ꯫ ꯅꯣꯡꯉꯥꯟꯕ ꯉꯥꯟꯗꯕ ꯊꯤꯗꯅ ꯕꯥꯠꯔꯨꯝ ꯆꯪꯗꯨꯅ ꯃꯁꯥꯗꯣ ꯐ꯭ꯔꯦꯁ ꯑꯣꯏꯊꯣꯛꯂꯒ ꯀꯤꯆꯟꯗ ꯑꯗꯨꯃꯛ ꯆꯪꯈ꯭ꯔꯦ꯫ ꯀꯩ ꯀꯩꯅꯣ ꯇꯧꯅꯕ ꯁꯤꯜ ꯂꯥꯡꯈ꯭ꯔꯦ꯫ ꯆꯨꯝꯃꯤ ꯋꯥꯡꯊꯣꯏꯅ ꯍꯥꯏꯕ꯫ ꯁꯂꯥꯏ ꯉꯥꯟꯕꯒꯤ ꯃꯄꯣꯛ ꯅꯨꯃꯤꯠ ꯈꯨꯗꯤꯡꯒꯤ ꯅꯨꯡꯁꯤꯅ ꯃꯈꯨꯠꯅ ꯁꯥꯖꯕ ꯀꯦꯛ ꯃꯆꯥ ꯑꯃꯃꯝꯗꯤ ꯑꯗꯨꯃꯛ ꯄꯤꯕꯅꯤ ꯁꯂꯥꯏꯒꯤ ꯑꯣꯏꯅ꯫ ꯑꯁꯤ ꯈꯪꯕꯅ ꯁꯂꯥꯏꯅꯁꯨ ꯑꯗꯨꯃꯛ ꯉꯥꯏꯕꯅꯤ ꯅꯨꯡꯁꯤꯅ ꯁꯥꯖꯕ, ꯃꯍꯥꯎꯗꯤ ꯏꯔꯩ ꯂꯩꯇꯕ, ꯃꯒꯨꯟꯗꯤ ꯌꯥꯝꯅ ꯂꯩꯕ ꯀꯦꯛ ꯑꯗꯣ꯫ ꯅꯨꯃꯤꯠꯁꯤꯃꯛꯅꯤ꯫ ꯍꯧꯖꯤꯛꯇꯤ ꯅꯣꯡ ꯄꯨꯡꯉꯥꯟ ꯉꯥꯜꯂꯦ꯫ ꯁꯂꯥꯏ ꯉꯥꯟꯕ ꯃꯤꯀꯞ ꯊꯣꯛꯂꯕꯁꯨ ꯄꯥꯛꯅ ꯍꯧꯒꯠꯇꯦ꯫ ꯐꯣꯟ ꯌꯦꯡꯗꯨꯅ ꯑꯗꯨꯃꯛ ꯍꯤꯞꯂꯒ ꯂꯩꯊꯣꯛꯏ꯫ ꯌꯨꯅꯤꯚꯔꯁꯤꯇꯤꯗꯨꯗ ꯃꯥꯒꯤ ꯕꯔꯊꯗꯦ ꯈꯪꯗꯕ ꯁꯥꯇ꯭ꯔ ꯂꯩꯇꯦ ꯍꯥꯏꯕ ꯌꯥꯏ꯫ ꯃꯔꯝꯁꯤꯅ ꯃꯌꯥꯝꯗꯨꯒꯤ ꯕꯔꯊꯗꯦ ꯋꯤꯁꯁꯤꯡꯗꯣ ꯑꯃꯃꯝꯇ ꯑꯣꯏꯅ ꯌꯦꯡꯂꯝꯕꯅꯤ꯫ ꯃꯔꯛ ꯑꯗꯨꯗ ꯃꯥꯒ ꯅꯧꯅ ꯈꯪꯅꯖꯔꯤꯕꯤ ꯀꯣꯀꯣꯒꯤꯁꯨ ꯌꯥꯝꯅ ꯃꯑꯣꯡ ꯇꯥꯕ ꯏꯪꯂꯤꯁꯇ ꯏꯕ ꯋꯥꯍꯩ ꯄꯔꯦꯡ ꯈꯔꯒꯤ ꯋꯤꯁꯁꯨ ꯑꯗꯨꯃꯛ ꯌꯥꯎꯔꯤ꯫ ꯂꯞꯅ ꯆꯔꯣꯡ ꯌꯥꯜꯂꯤ ꯋꯥꯍꯩ ꯈꯨꯗꯤꯡ꯫ ꯀꯌꯥꯃꯨꯛ ꯌꯥꯝꯅ ꯅꯨꯡꯁꯤꯔꯨꯔꯕꯅꯣ ꯈꯪꯗꯦ꯫ ꯁꯂꯥꯏꯁꯨ ꯏꯆꯝ ꯆꯝꯅ thank you ꯍꯥꯏꯅ ꯑꯗꯨꯃꯛ ꯈꯜꯂꯤ꯫ ꯋꯥꯠꯁꯑꯦꯞ ꯁ꯭ꯇꯦꯇꯁꯇꯣ ꯑꯃꯃꯝ ꯁꯨꯝ ꯌꯦꯡꯂꯝꯕꯗꯒꯤ ꯁꯂꯥꯏ ꯉꯥꯟꯕ ꯋꯥꯡꯊꯣꯏꯒꯤ ꯁ꯭ꯇꯦꯇꯁꯇꯨꯗ ꯈꯨꯕꯤꯅ ꯐꯥꯗꯨꯅ ꯆꯞ ꯂꯦꯞꯄꯤ꯫ ꯃꯥꯒꯤ ꯐꯣꯇꯣ ꯑꯃ ꯊꯥꯒꯠꯇꯨꯅ ꯋꯥꯡꯊꯣꯏꯅ ꯋꯤꯁ ꯇꯧꯔꯛꯄꯅꯤ꯫ ꯀꯦꯞꯁꯟꯗꯣ ꯀꯥꯕꯛ ꯁꯥꯕꯛ ꯄꯥꯔꯝꯃꯒ ꯁꯂꯥꯏ ꯉꯥꯟꯕ ꯊꯥꯒꯠꯂꯛꯂꯤꯕ ꯐꯣꯇꯣꯗꯨꯗ ꯃꯨꯟꯅ ꯌꯦꯡꯂꯛꯏ꯫ ꯋꯥꯡꯊꯣꯏꯅꯕꯨ ꯀꯌꯥꯝ ꯖꯨꯠ ꯆꯥꯕ ꯐꯣꯇꯣ ꯊꯥꯒꯠꯂꯨꯅꯤ ꯍꯥꯏꯒꯦ? ꯊꯥꯏꯅ ꯁꯂꯥꯏ ꯉꯥꯟꯕ ꯑꯃꯗꯤ ꯋꯥꯡꯊꯣꯏꯅ ꯀ꯭ꯂꯥꯁ 11 ꯂꯣꯏꯁꯤꯜꯂꯛꯄ, ꯀ꯭ꯂꯥꯁ 12 ꯀꯥꯗꯣꯔꯦ ꯍꯥꯏꯕꯒꯤ ꯄꯥꯈꯪ ꯀꯟꯅ ꯐꯥꯒꯠꯂꯛꯄ ꯃꯇꯝꯗꯨꯅꯤ꯫ ꯗ꯭ꯔꯦꯁꯃꯛꯇ ꯁꯦꯠꯂꯁꯨ ꯁ꯭ꯇꯥꯏꯜ ꯃꯆꯥ ꯑꯃ ꯍꯥꯞꯅꯤꯡꯉꯛꯄ, ꯁꯝꯃꯛꯇ ꯀꯛꯑꯁꯨ ꯈꯖꯤꯛ ꯃꯑꯣꯡ ꯇꯥꯅ ꯀꯛꯅꯤꯡꯉꯛꯄ ꯃꯇꯥꯡ ꯑꯗꯨꯅꯤ꯫ ꯅꯨꯄꯤꯁꯤꯡꯅꯒ ꯀꯦꯟꯁꯤꯜꯂꯛꯄꯗꯨꯗ ꯑꯃꯨꯛꯀ ꯍꯦꯟꯅ ꯄꯥꯈꯪ ꯐꯥꯒꯠꯈ꯭ꯔꯕ ꯅꯨꯄꯥ ꯑꯅꯤꯗꯣ ꯅꯣꯡꯃꯒꯤ ꯅꯨꯃꯤꯠ ꯑꯃꯗ ꯁ꯭ꯀꯨꯜꯒꯤ ꯑꯦꯁꯦꯝꯕ꯭ꯂꯤ ꯇꯧꯔꯤꯉꯩꯗ ꯚꯤꯁꯤꯅ ꯆꯤꯡꯊꯣꯛꯂꯒ ꯂꯨꯃꯥꯡꯒꯤ ꯐꯥꯔꯤ ꯐꯥꯔꯤ ꯃꯃꯤꯠ ꯌꯧꯅ ꯂꯥꯏꯕꯛꯇ ꯁꯥꯡꯅ ꯊꯥꯗꯔꯤꯕ ꯁꯥꯏ ꯑꯗꯨ ꯈꯨꯗꯥꯞ ꯐꯥꯅ ꯄꯥꯏꯁꯤꯜꯂꯒ ꯀꯥꯇꯤ ꯊꯧꯒꯥꯠꯇꯕ ꯑꯃꯅ ꯖꯞ ꯖꯞ ꯆꯞꯊꯠꯈꯤꯕꯅꯤ꯫ ꯁꯝꯀꯛ ꯐꯥꯎꯗꯤ ꯃꯑꯣꯡ ꯇꯥꯈꯤꯕꯅꯤ꯫ ꯐꯅ ꯀꯨꯏꯅ ꯋꯥꯔꯤꯅꯈꯤꯕꯅꯤ ꯁ꯭ꯀꯨꯜ ꯑꯗꯨꯗ꯫ ꯃꯊꯣꯡ ꯃꯔꯝ ꯈꯪꯗꯅ ꯆꯞꯊꯠꯈꯤꯕ ꯁꯝ ꯑꯗꯣ ꯁꯥꯡꯉꯛꯄ ꯉꯥꯏꯕꯗ ꯀꯌꯥ ꯋꯥꯈꯤꯕ꯫ ꯑꯔꯣꯏꯕꯗꯗꯤ ꯎꯄꯥꯏ ꯂꯩꯇ ꯁꯂꯥꯏ ꯉꯥꯟꯕ ꯂꯨ ꯀꯣꯛꯄꯒꯨꯝ ꯃꯤꯂꯤꯇꯔꯤ ꯁꯝꯀꯛꯇ ꯁꯤꯠ ꯅꯥꯟꯅ ꯀꯛꯊꯠꯂꯒ ꯁ꯭ꯀꯨꯜ ꯂꯥꯛꯈꯤꯕꯅꯤ꯫ ꯃꯑꯣꯡ ꯇꯥꯗꯅ ꯐꯥꯔꯒ ꯀꯛꯈꯤꯕ ꯀꯥꯇꯤ ꯃꯔꯝ ꯇꯥꯔꯒ ꯂꯩꯔꯤꯕ ꯐꯤꯕꯝ ꯁꯣꯛꯂꯕ ꯁꯝ ꯑꯗꯨꯗ ꯑꯣꯖꯥ ꯃꯌꯥꯝꯅ ꯐꯥꯔꯒ ꯀꯣꯏꯆꯤꯡ ꯆꯤꯡꯉꯒ ꯅꯝꯈꯤꯕ ꯕ꯭ꯂꯔ ꯏꯆꯠ ꯆꯠꯄ, ꯃꯃꯥꯏ ꯅꯣꯟꯊꯕ ꯑꯁꯣꯏꯕ ꯁꯝꯀꯛꯇꯣ ꯃꯌꯦꯛ ꯁꯦꯡꯅ ꯎꯕ ꯁꯂꯥꯏ ꯉꯥꯟꯕꯒꯤ ꯁ꯭ꯀꯨꯜ ꯌꯨꯅꯤꯐꯣꯔꯝ ꯁꯦꯠꯄ ꯁ꯭ꯀꯨꯜꯒꯤ ꯁ꯭ꯇꯦꯌꯔꯗ ꯀꯥꯞꯈꯤꯕ ꯐꯣꯇꯣ ꯑꯗꯨꯅꯤ ꯋꯥꯡꯊꯣꯏꯅ ꯊꯥꯒꯠꯂꯛꯂꯤꯕꯗꯣ꯫ ꯁꯂꯥꯏꯕꯨ ꯍꯦꯛꯇ ꯕꯔꯊꯗꯦ ꯅꯨꯃꯤꯠꯁꯤꯗ ꯈꯣꯡꯒꯣꯏꯅꯔꯒꯦ, ꯊꯥꯏꯅꯒꯤ ꯆꯣꯞꯄ ꯅꯪꯈꯤꯕ ꯃꯣꯃꯦꯟꯠꯇꯨ ꯅꯤꯡꯁꯤꯡꯍꯜꯂꯒ ꯁꯥꯎꯍꯜꯂꯒꯦ ꯈꯟꯅ ꯊꯥꯒꯠꯂꯛꯈꯤꯕꯅꯤ꯫ ꯑꯗꯨꯕꯨ ꯁꯂꯥꯏꯗꯤ ꯁꯥꯎꯕꯒꯤ ꯃꯍꯨꯠ ꯐꯣꯇꯣ ꯑꯗꯨꯗ ꯌꯥꯝꯅ ꯅꯨꯡꯁꯤꯅ ꯃꯨꯟꯅ ꯌꯦꯡꯂꯛꯏ꯫ ꯑꯃꯨꯛ ꯍꯜꯂꯛꯑꯔꯣꯏꯗꯕ ꯃꯇꯝꯗꯣ ꯅꯤꯡꯁꯤꯡꯂꯨꯔꯒ ꯃꯣꯃꯣꯟ ꯇꯧꯔꯛꯏ꯫ ꯃꯇꯝ ꯑꯗꯨꯗ ꯅꯨꯡꯁꯤꯅ ꯃꯥꯕꯨ ꯇꯥꯟꯅ ꯇꯥꯟꯅꯗꯨꯅ ꯌꯦꯡꯂꯒ ꯂꯛꯅꯔꯒ ꯅꯣꯛꯈꯤꯕꯒꯤ ꯈꯣꯟꯖꯦꯜꯗꯣ ꯉꯁꯤꯁꯨ ꯑꯃꯨꯛ ꯅꯧꯍꯧꯅꯅ ꯈꯣꯡꯊꯥꯡ ꯌꯩꯅ ꯇꯥꯔꯛꯄꯒꯨꯝ ꯇꯧꯔꯛꯏ꯫ ꯅꯨꯡꯁꯤꯕꯨ ꯅꯤꯡꯁꯤꯡꯂꯛꯄꯗ ꯁꯂꯥꯏ ꯋꯥꯡꯊꯣꯏꯒꯤ ꯁ꯭ꯇꯦꯇꯁꯇꯒꯤ ꯕꯦꯛ ꯈꯪꯆꯠ ꯆꯠꯂꯒ ꯅꯨꯡꯁꯤ ꯃꯈꯣꯏ ꯑꯅꯤꯒꯤ ꯆꯦꯠꯇ ꯆꯪꯗꯨꯅ ꯕꯔꯊꯗꯦ ꯋꯤꯁ ꯇꯧꯔꯛꯄ꯭ꯔꯥ ꯍꯥꯏꯅ ꯌꯦꯡꯂꯝꯃꯤ꯫ ꯑꯗꯨꯕꯨ ꯂꯩꯔꯝꯗꯦ꯫ ꯁ꯭ꯇꯦꯇꯁꯇꯁꯨ ꯊꯥꯒꯠꯄꯤꯔꯝꯗꯦ꯫ ꯇꯨꯝꯕ ꯍꯧꯒꯠꯇ꯭ꯔꯤꯕ ꯖꯥꯠꯂꯣ? ꯃꯁꯥ ꯅꯥꯕ ꯑꯃꯨꯛ ꯍꯧꯔ ꯖꯥꯠꯂꯥ? ꯅꯠꯇ꯭ꯔꯒ? ꯑꯁꯨꯝꯅ ꯈꯜꯂꯤꯕ ꯋꯥꯈꯜ ꯑꯗꯣ ꯀꯣꯜ ꯂꯥꯛꯄꯒꯤ ꯚꯥꯏꯕ꯭ꯔꯦꯁꯟ ꯑꯗꯨꯅ ꯊꯨꯒꯥꯏꯈ꯭ꯔꯦ꯫ ꯁꯂꯥꯏ ꯉꯥꯟꯕ ꯄꯤꯛ ꯑꯞ ꯇꯧꯏ꯫ ꯑꯁꯣꯝꯗꯒꯤ ꯍꯥꯏꯔꯛꯄꯗꯨ ꯇꯥꯏ꯫ "ꯑꯆꯧꯕ, ꯃꯃꯥꯒ ꯄꯥꯕꯨꯡꯒ ꯍꯟꯗꯛꯀꯤ ꯊꯥꯁꯤꯒꯤ ꯂꯥꯁ ꯋꯤꯛꯇ ꯃꯅꯤꯄꯨꯔ ꯊꯣꯛꯂꯛꯑꯅꯤ꯫ ꯇꯤꯀꯦꯠ ꯔꯦꯗꯤ ꯑꯣꯏꯔꯦ꯫ ꯃꯃꯥ ꯃꯄꯥ ꯌꯨꯝꯗ ꯍꯜꯂꯛꯑꯅꯤ, ꯃꯥꯒꯤ ꯃꯅꯥꯛꯇ ꯂꯥꯛꯑꯅꯤ" ꯍꯥꯏꯕꯒꯤ ꯑꯦꯟꯖꯣꯏꯃꯦꯟ ꯐꯪꯗ꯭ꯔꯕ ꯁꯂꯥꯏ ꯆꯨꯝꯅ ꯑꯗꯨꯝ ꯈꯨꯝꯃꯤ꯫ "ꯑꯣ, ꯀꯌꯥꯝ ꯀꯨꯏꯅ ꯂꯩꯔꯝꯗꯣꯏꯕ ꯁꯤꯗ?" "ꯊꯥ ꯑꯃꯃꯨꯛꯇꯤ ꯄꯣꯊꯥꯒꯦ ꯈꯜꯂꯤ꯫ ꯅꯪꯒꯤ ꯄꯥꯕꯨꯡ ꯃꯁꯥ ꯀꯟꯗ꯭ꯔꯤ, ꯍꯥꯟꯅꯒꯨꯝ ꯇꯧꯗ꯭ꯔꯤ꯫ ꯅꯪ ꯑꯩꯈꯣꯏꯒꯤ ꯃꯇꯦꯡ ꯄꯥꯡꯍꯟꯅꯤꯡꯏ꯫ ꯑꯩꯈꯣꯏꯅ ꯑꯃꯨꯛ ꯆꯪꯂꯛꯄꯗ ꯅꯪꯁꯨ ꯌꯥꯎꯅ ꯆꯪꯂꯛꯅꯕ ꯄ꯭ꯂꯥꯟ ꯂꯩꯕꯅꯤ꯫" ꯃꯁꯥꯒꯤ ꯑꯌꯥꯎꯕ ꯌꯥꯎꯗ ꯍꯥꯟꯅ ꯄ꯭ꯂꯥꯟ ꯁꯤꯜꯂꯝꯕꯗꯨꯗ ꯁꯂꯥꯏ ꯁꯥꯎꯅꯤꯡꯕ ꯄꯣꯛꯂꯛꯏ꯫ "ꯑꯩꯒꯤ ꯂꯥꯁ ꯁꯦꯃꯤꯁꯇꯔꯒꯤ ꯑꯦꯛꯖꯥꯝ ꯄꯤꯗ꯭ꯔꯤꯕ ꯐꯥꯎꯗꯤ ꯑꯩ ꯃꯅꯤꯄꯨꯔ ꯊꯥꯗꯣꯛꯅꯤꯡꯗꯦ꯫ ꯇꯝꯃꯤꯕ ꯏꯍꯩꯁꯤ ꯃꯄꯨꯡ ꯐꯥꯅ ꯇꯝꯈꯤꯒꯦ꯫" "ꯑꯩꯈꯣꯏꯅ ꯌꯨꯝ ꯌꯧꯔꯒ ꯑꯃꯨꯛ ꯈꯟꯅꯔꯁꯤ꯫ ꯐꯔꯦ, ꯅꯪ ꯄꯥꯕꯨꯡꯒꯤ ꯍꯤꯗꯥꯛ ꯆꯥꯕ ꯃꯇꯝ ꯑꯣꯏꯔꯦ꯫ ꯃꯃꯥ ꯊꯝꯃꯒꯦ꯫" ꯊꯨꯅꯃꯛ ꯀꯣꯜꯗꯣ ꯀꯛꯈ꯭ꯔꯦ꯫ ꯁꯂꯥꯏꯉꯝꯕ ꯃꯊꯃꯣꯏꯗꯣ ꯄꯦꯟꯗꯕꯅ ꯊꯟꯈ꯭ꯔꯦ꯫ ꯑꯃꯇꯪ ꯌꯥꯎꯖꯕ ꯃꯆꯥꯅꯨꯄꯥ ꯑꯁꯤꯒꯤ ꯉꯁꯤ ꯑꯁꯤ ꯃꯄꯣꯛ ꯅꯨꯃꯤꯠꯅꯤ ꯍꯥꯏꯕ ꯐꯥꯎ ꯀꯥꯎꯔꯕ ꯃꯃꯥ ꯃꯄꯥ ꯍꯥꯏꯕꯗꯨ ꯑꯣꯏꯈ꯭ꯔꯕ ꯃꯥꯜꯂꯤ꯫ ꯑꯁꯨꯛ ꯁꯥꯊꯤꯕ ꯃꯤꯀꯨꯞꯁꯦ ꯁꯂꯥꯏꯗꯗꯤ ꯑꯍꯥꯟꯕ ꯅꯠꯇꯦ꯫ ꯉꯛꯇꯤ ꯉꯛꯈꯤꯕꯅꯤ꯫ ꯑꯍꯥꯟꯕ ꯀꯣꯜ ꯂꯥꯛꯄ ꯃꯇꯝꯗ ꯃꯥꯒꯤ ꯃꯄꯣꯛ ꯅꯨꯃꯤꯠꯀ ꯃꯔꯤ ꯂꯩꯅꯅ ꯂꯩꯁꯅꯥꯅ ꯀꯣꯜ ꯇꯧꯔꯛꯄ꯭ꯔꯥ ꯈꯟꯖꯅꯈꯤꯕꯅꯤ꯫ ꯅꯧꯊꯒꯦ ꯇꯧꯔꯕ ꯊꯃꯣꯏꯗꯣ ꯂꯩꯁꯅꯥꯒꯤ ꯋꯥꯍꯩ ꯈꯔꯗꯨꯗ ꯑꯃꯨꯛꯀ ꯍꯦꯟꯅ ꯅꯨꯡꯒꯨꯝꯅ ꯀꯟꯁꯤꯟꯈ꯭ꯔꯦ꯫ ꯃꯃꯥ ꯃꯄꯥ ꯑꯅꯤꯗꯒꯤ ꯃꯤꯅꯨꯡꯁꯤ ꯍꯥꯏꯕꯗꯨꯃ ꯑꯁꯥ ꯁꯨꯡꯇꯧ ꯇꯧꯔꯣꯏ꯫ ꯍꯟꯖꯤꯟ ꯍꯟꯖꯤꯟ ꯈꯟꯕꯅꯤ, ꯍꯟꯖꯤꯟ ꯍꯟꯖꯤꯟ ꯑꯗꯨꯃꯛ ꯃꯥꯏꯊꯤꯕꯅꯤ꯫ ꯃꯣꯕꯥꯏꯜꯗꯨ ꯎꯞꯁꯤꯟꯗꯨꯅ ꯃꯣꯟ ꯃꯈꯥꯗ ꯏꯟꯁꯤꯟꯈ꯭ꯔꯦ꯫ ꯑꯗꯨꯒ ꯃꯃꯥꯏꯗꯣ ꯃꯣꯟꯗꯨꯗ ꯄꯨꯔꯥ ꯎꯞꯁꯤꯟꯗꯨꯅ ꯁꯣꯔ ꯁꯥꯡꯅ ꯁꯥꯡꯅ ꯍꯣꯟꯗꯣꯛꯇꯨꯅ ꯇꯨꯃꯤꯟꯅ ꯃꯊꯟꯇ ꯅꯨꯡꯉꯥꯏꯖꯗꯕꯗꯣ ꯐꯥꯊꯖꯩ꯫ ꯃꯤꯅꯤꯠ 5ꯃꯨꯛ ꯑꯗꯨꯝꯅ ꯂꯩꯔꯨꯔꯕ ꯃꯇꯨꯡ ꯃꯥꯒꯤ ꯐꯣꯟꯗ ꯅꯣꯇꯤꯐꯤꯀꯦꯁꯟ ꯂꯥꯛꯄꯒꯤ ꯇꯣꯟꯗꯨ ꯇꯥꯕꯗ ꯁꯂꯥꯏ ꯃꯈꯨꯠꯅ ꯃꯣꯟ ꯃꯈꯥꯗ ꯍꯨꯝꯖꯤꯟꯗꯨꯅ ꯐꯣꯟꯗꯨ ꯇꯥꯞ ꯄꯥꯏꯈꯠꯇꯨꯅ ꯌꯦꯡꯉꯤ꯫ ꯍꯥꯟꯅꯒꯤ ꯍꯥꯃꯨ ꯍꯥꯃꯨꯅꯤ꯫ ꯔꯦꯟꯗꯝ ꯄꯤꯄꯜꯁꯤꯡꯗꯒꯤ ꯂꯥꯛꯄ ꯕꯔꯊꯗꯦ ꯋꯤꯁꯅꯤ꯫ ꯑꯗꯨꯕꯨ ꯃꯍꯥꯛꯅ ꯉꯥꯏꯕꯗꯤ ꯅꯨꯡꯁꯤꯒꯤ ꯃꯦꯁꯦꯖ ꯑꯃꯇꯪ ꯉꯥꯏꯕꯅꯤ꯫ ꯑꯗꯨꯃꯛ ꯂꯥꯛꯈꯤꯗ꯭ꯔꯦ꯫ ꯐꯣꯡꯅ ꯋꯥꯔꯧꯕꯁꯨ ꯉꯝꯖꯗꯦ꯫ ꯇꯨꯃꯤꯟ ꯃꯃꯤꯠ ꯎꯏꯁꯤꯟꯈ꯭ꯔꯦ꯫ ꯅꯨꯃꯤꯠ ꯑꯗꯣ ꯍꯣꯂꯤꯗꯦ ꯂꯩꯇꯕ ꯃꯔꯝꯅ ꯍꯥꯟꯅꯒꯨꯝ ꯌꯨꯅꯤꯚꯔꯁꯤꯇꯤꯗ ꯀ꯭ꯂꯥꯁ ꯌꯥꯎꯕ ꯑꯗꯨꯝ ꯂꯥꯛꯏ ꯁꯂꯥꯏꯉꯥꯟꯕ ꯑꯃꯗꯤ ꯋꯥꯡꯊꯣꯏꯁꯨ꯫ ꯍꯦꯛ ꯌꯧꯔꯛꯄꯒ ꯅꯨꯡꯁꯤꯕꯨ ꯀꯣꯏꯌꯦꯡ ꯌꯦꯡꯉꯤ꯫ ꯀ꯭ꯂꯥꯁ ꯂꯥꯛꯇ꯭ꯔꯤꯕ ꯃꯥꯜꯂꯤ, ꯂꯩꯔꯝꯗꯦ꯫ ꯒꯥꯔꯤ ꯁꯦꯠꯇꯁꯨ ꯃꯥꯒꯤ ꯒꯥꯔꯤ ꯂꯩꯍꯧꯗꯦ꯫ ꯀ꯭ꯂꯥꯁꯇꯨꯃ ꯂꯨꯔꯨꯛꯅꯅ ꯀꯣꯏꯅ ꯌꯦꯡꯂꯝꯂꯒ ꯁꯂꯥꯏ ꯃꯁꯥꯒꯤ ꯁꯤꯠꯇ ꯐꯝꯊꯈ꯭ꯔꯦ꯫ ꯅꯥꯀꯟꯗ ꯌꯥꯜꯂꯤꯕ ꯕꯦꯒꯇꯣ ꯂꯧꯊꯣꯛꯇꯦ꯫ ꯄꯣꯀꯦꯠꯇ ꯍꯨꯝꯂꯤꯕ ꯃꯈꯨꯠ ꯑꯗꯨꯁꯨ ꯑꯗꯨꯃꯛ ꯍꯨꯝꯂꯤ꯫ ꯃꯃꯥꯡ ꯊꯪꯕ ꯗꯦꯁꯛꯇꯅ ꯋꯥꯡꯊꯣꯏ ꯐꯝꯕꯅꯤ꯫ ꯅꯨꯡꯁꯤꯒꯤꯅ ꯑꯃꯨꯛ ꯋꯥꯡꯊꯣꯏꯒ ꯍꯦꯛ ꯈꯝꯕ꯭ꯔꯥꯡꯅꯅ ꯅꯥꯀꯟꯒꯤ ꯔꯣꯗꯨꯗ ꯐꯝꯕꯅꯤ꯫ ꯏꯍꯥꯡ ꯍꯥꯡꯅ ꯂꯩꯔꯤꯕ ꯗꯦꯁꯛꯇꯨꯗ ꯁꯂꯥꯏꯉꯥꯟꯕ ꯃꯃꯤꯠ ꯀꯨꯞꯇ ꯃꯨꯟꯅ ꯌꯦꯡꯉꯤ꯫ ꯇꯨꯃꯤꯟꯅ ꯑꯗꯨꯝ ꯂꯩ꯫ ꯋꯥ ꯂꯥꯡ ꯏꯉꯥꯡ ꯉꯥꯡꯗꯦ꯫ ꯋꯥꯡꯊꯣꯏꯅ ꯀꯣꯏꯂꯥꯡ ꯂꯥꯡꯗꯨꯅ ꯑꯇꯣꯞꯄ ꯃꯃꯥꯟꯅꯕꯁꯤꯡꯒ ꯌꯥ ꯌꯥ ꯂꯥꯎꯅꯔꯤꯕꯗꯣ ꯅꯥꯀꯣꯡ ꯄꯥꯟꯗꯕ ꯃꯤ ꯑꯃꯒꯨꯝ ꯀꯔꯤꯃꯠꯇ ꯇꯥꯕ ꯀꯧꯕ ꯂꯩꯈꯤꯗ꯭ꯔꯦ꯫ ꯑꯁꯨꯝꯅ ꯂꯩꯔꯤꯉꯩ ꯇꯟꯖꯥꯗꯨꯗ ꯏꯪꯂꯤꯁ ꯗꯤꯄꯥꯔꯠꯃꯦꯟꯠꯀꯤ ꯁꯥꯇ꯭ꯔꯤ ꯈꯔ ꯁꯂꯥꯏꯉꯥꯟꯕꯍꯣꯏꯒꯤ ꯀ꯭ꯂꯥꯁꯔꯨꯝꯗ ꯆꯪꯂꯛꯇꯨꯅ ꯄ꯭ꯂꯦꯠꯐꯣꯔꯝ ꯃꯊꯛꯇ ꯀꯥꯈꯠꯂꯒ ꯋꯥꯏꯠ ꯕꯣꯔꯗꯇ ꯀꯔꯤ ꯀꯔꯤꯅꯣ ꯈꯔ ꯏꯁꯟꯕ ꯍꯧꯔꯛꯏ꯫ ꯍꯥꯟꯅꯅ ꯀ꯭ꯂꯥꯁꯇꯨꯗ ꯂꯩꯔꯝꯕ ꯗꯤꯄꯥꯔꯠꯃꯦꯟꯠꯇꯨꯒꯤ ꯁꯥꯇ꯭ꯔ ꯁꯥꯇ꯭ꯔꯤ ꯈꯔꯗꯨ ꯏꯉꯛꯉꯛꯏ꯫ ꯋꯥꯡꯊꯣꯏꯁꯨ ꯋꯥꯏꯠ ꯕꯣꯔꯗꯇ ꯇꯥꯔꯤꯕ ꯃꯌꯦꯛꯁꯤꯡꯗꯣ ꯑꯁꯨꯝ ꯃꯨꯟꯅ ꯄꯥꯔꯝꯕꯅꯤ꯫ ꯑꯗꯨꯗꯒꯤ ꯃꯃꯥꯏ ꯈꯪꯂꯩ ꯂꯩꯊꯣꯔꯛꯇꯨꯅ ꯇꯨꯡꯗ ꯐꯝꯂꯤꯕ ꯁꯂꯥꯏꯗ ꯌꯦꯡꯂꯒ ꯅꯣꯛꯁꯤꯜꯂꯛꯏ꯫ ꯑꯗꯨꯕꯨ ꯁꯂꯥꯏꯗꯤ ꯑꯗꯨꯃꯛ ꯑꯍꯥꯡꯕ ꯗꯦꯁꯛ ꯑꯃꯗꯤ ꯕꯦꯟꯆꯇꯨꯗ ꯌꯦꯡꯗꯨꯅ ꯂꯩꯔꯝꯃꯤ꯫ ꯃꯌꯥꯝꯅ ꯂꯥꯡꯈꯠꯅꯔꯛꯄ ꯑꯃꯗꯤ ꯋꯥꯡꯊꯣꯏꯅ ꯁꯦꯠ ꯁꯦꯠ ꯊꯥꯔꯛꯄꯗꯨꯗ ꯁꯂꯥꯏꯉꯥꯟꯕ ꯃꯤꯠꯐꯝ ꯍꯣꯡꯈ꯭ꯔꯒ ꯃꯌꯥꯝꯗꯨꯗ ꯌꯦꯡꯂꯛꯏ꯫ ꯇꯧꯔꯤꯕꯁꯤꯡꯗꯣ ꯑꯇꯩꯒꯤ ꯅꯠꯇꯦ, ꯀꯣꯀꯣꯅ ꯁꯤꯟꯕꯅꯤ꯫ ꯁꯂꯥꯏꯉꯥꯟꯕꯒꯤ ꯄꯤꯛꯇꯛ ꯇꯧꯕ ꯕꯔꯊꯗꯦ ꯄꯥꯔꯇꯤ ꯑꯃ ꯀ꯭ꯂꯥꯁꯔꯨꯝꯗꯨꯗ ꯈꯨꯗꯛꯇ ꯁꯤꯜꯂꯝꯂꯤ꯫ ꯐꯖ ꯐꯖꯕ ꯋꯥꯍꯩ ꯏꯗꯨꯅ ꯃꯥꯕꯨ ꯋꯤꯁ ꯇꯧꯕꯤꯔꯝꯂꯤ꯫ ꯁꯥꯇ꯭ꯔ ꯁꯥꯇ꯭ꯔꯤ ꯄꯨꯝꯕ ꯅꯣꯛꯂꯒ ꯈꯨꯕꯥꯛ ꯈꯨꯕꯤꯔꯛꯏ, ꯃꯥꯒꯤ ꯌꯥꯏꯐꯅꯕꯒꯤꯗꯃꯛ꯫ ꯑꯗꯨꯒꯨꯝꯕ ꯃꯤꯀꯨꯞ ꯑꯗꯨꯗ ꯀꯦꯅ ꯐꯖꯔꯕ ꯁꯛꯇꯝ ꯑꯃꯒ ꯂꯣꯏꯅꯅ ꯃꯈꯨꯠꯇ ꯃꯊꯣꯟ ꯑꯅꯤꯒꯤ ꯐꯖꯕ ꯀꯦꯛ ꯑꯃ ꯄꯥꯏꯔꯒ ꯀꯣꯀꯣ ꯇꯞꯂꯤ ꯇꯞꯂꯤ ꯏꯁꯩ ꯁꯛꯇꯨꯅ ꯀ꯭ꯂꯥꯁꯔꯨꯝꯗꯨꯗ ꯆꯪꯂꯛꯏ꯫ ꯁꯂꯥꯏꯅ ꯐꯝꯂꯤꯕ ꯃꯥꯏꯀꯩ ꯑꯗꯣꯝꯗ ꯅꯣꯛꯃꯤ ꯅꯣꯛꯃꯤ ꯀꯦꯛꯇꯣ ꯊꯥꯡꯒꯠꯇꯨꯅ ꯄꯥꯏꯔꯒ ꯆꯪꯁꯤꯜꯂꯛꯄꯗꯨꯅ ꯁꯂꯥꯏꯒꯤ ꯃꯅꯥꯛ ꯍꯦꯛ ꯌꯧꯕꯒ ꯆꯞ ꯂꯦꯞꯄꯤ꯫ ꯁꯂꯥꯏꯅ ꯑꯁꯣꯝ ꯃꯆꯤ ꯂꯦꯡꯗ ꯅꯣꯛꯄꯁꯨ ꯇꯧꯗ, ꯍꯔꯥꯎꯕꯁꯨ ꯇ ꯐꯝꯗꯨꯅ ꯂꯩꯕꯗꯨꯗ ꯋꯥꯡꯊꯣꯏꯗ ꯃꯈꯨꯠ ꯄꯥꯏꯗꯨꯅ ꯆꯤꯡꯈꯠꯅꯕ ꯍꯣꯠꯅꯩ꯫ ꯃꯗꯨꯗꯗ ꯁꯂꯥꯏꯉꯥꯟꯕ ꯃꯆꯤ ꯂꯦꯡꯂꯛꯇꯨꯅ ꯆꯞ ꯇꯤꯡꯅ ꯀꯣꯀꯣꯒꯤ ꯃꯥꯡꯗ ꯂꯦꯞꯄꯛꯏ꯫ ꯀꯣꯀꯣ ꯃꯃꯤꯠꯅ ꯏꯪꯒꯤꯠ ꯇꯧꯗꯨꯅ ꯋꯤꯁ ꯅꯤꯖꯧ ꯍꯥꯏꯕꯒꯨꯝ ꯇꯧꯏ꯫ ꯑꯗꯨꯕꯨ ꯁꯂꯥꯏꯗꯤ ꯅꯤꯡꯕ ꯊꯨꯡꯅꯤꯡꯕ ꯀꯩꯁꯨ ꯂꯩꯇ꯭ꯔꯕ ꯃꯥꯜꯂꯤ, ꯇꯨꯃꯤꯟ ꯂꯦꯞꯇꯨꯅ ꯂꯩ꯫ ꯀꯣꯀꯣ ꯑꯃꯨꯛꯁꯨ ꯊꯥꯜꯂꯤꯕ ꯀꯦꯟꯗꯜꯗꯣ ꯃꯨꯊꯠꯂꯣ ꯍꯥꯏꯕꯒꯨꯝ ꯏꯪꯒꯤꯠ ꯇꯧꯏ꯫ ꯍꯟꯗꯛꯃꯨꯛꯁꯨ ꯁꯂꯥꯏꯅ ꯇꯨꯃꯤꯟ ꯂꯩꯈꯤꯕꯗꯨꯗ ꯑꯣꯏꯔꯣꯏ ꯈꯪꯕꯗꯒꯤ ꯋꯥꯡꯊꯣꯏꯅ ꯑꯃꯨꯛ ꯆꯦꯟꯁꯤꯜꯂꯛꯏ꯫ "ꯀꯥꯝꯃꯒ ꯃꯨꯊꯠꯂꯨꯅꯦ ꯅꯪꯕꯣ, ꯏꯄꯪ ꯄꯪꯁꯤꯜꯂꯤꯁꯦ ꯀꯩꯅꯣꯅꯦ ꯃꯁꯤꯕꯣ?" ꯁꯂꯥꯏ ꯇꯞꯅ ꯃꯁꯥꯗꯣ ꯅꯣꯟꯊꯔꯛꯇꯨꯅ ꯀꯦꯟꯗꯜꯗꯣ ꯃꯆꯤꯟꯅ ꯀꯥꯝꯗꯨꯅ ꯃꯨꯊꯠꯂꯤ꯫ ꯃꯤꯀꯨꯞ ꯑꯗꯨ ꯉꯥꯏꯔꯝꯕꯒꯨꯝ ꯀ꯭ꯂꯥꯁꯔꯨꯝꯗꯨꯗ ꯂꯩꯔꯤꯕ ꯃꯔꯨꯞ ꯃꯄꯥꯡ ꯈꯨꯗꯤꯡꯃꯛꯅ ꯈꯨꯕꯥꯛ ꯍꯧꯅ ꯈꯨꯔꯛꯏ꯫ ꯃꯌꯥꯝꯒꯤ ꯈꯨꯕꯥꯛ ꯃꯈꯣꯜ ꯇꯥꯕꯗ ꯍꯔꯥꯎꯕ, ꯅꯨꯡꯉꯥꯏꯕꯒꯤ ꯃꯍꯨꯠ ꯁꯂꯥꯏꯗꯤ ꯃꯥꯒꯤ ꯃꯀꯣꯛꯇ ꯑꯀꯟꯕ ꯄꯣꯠꯁꯛꯅ ꯌꯪ ꯌꯪ ꯅꯦꯠꯁꯤꯜꯂꯛꯄꯒꯨꯝ ꯐꯥꯎꯈ꯭ꯔꯦ꯫ ꯅꯥꯀꯣꯡꯗꯣ ꯃꯈꯨꯠ ꯊꯥꯡꯒꯠꯇꯨꯅ ꯍꯥꯏꯐꯦꯠ ꯃꯦꯟꯁꯤꯜꯂꯒ ꯈꯥꯡꯉꯤ꯫ ꯄꯨꯝꯅꯃꯛꯇꯨ ꯂꯣꯏꯔꯕꯗ ꯀꯣꯀꯣꯅ, "ꯁꯤ ꯄꯥꯏꯔꯣ, ꯀꯦꯛꯁꯦ ꯀꯛꯁꯤ, ꯑꯗꯨꯒ ꯃꯌꯥꯝꯗ ꯂꯣꯏꯅ ꯏꯟꯁꯤ꯫" ꯁꯂꯥꯏꯉꯥꯟꯕ ꯃꯈꯨꯠ ꯌꯦꯠꯇꯣ ꯊꯥꯡꯒꯠꯂꯛꯇꯨꯅ ꯀꯣꯀꯣꯅ ꯄꯥꯏꯔꯤꯕ ꯀꯦꯛ ꯑꯗꯣ ꯀꯛꯄ ꯍꯧꯔꯛꯏ꯫ ꯀꯣꯀꯣꯒ ꯂꯥꯛꯃꯤꯟꯅꯕ ꯃꯃꯥꯟꯅꯕꯤ ꯈꯔꯗꯨꯅ ꯍꯥꯏꯔꯛꯄꯗꯣ ꯁꯂꯥꯏꯉꯥꯟꯕ ꯇꯥꯏ꯫ "ꯀꯣꯀꯣꯗ ꯍꯥꯟꯅ ꯏꯟꯕꯤꯔꯣ꯫ ꯀꯣꯀꯣ, ꯅꯪꯅꯁꯨ ꯁꯂꯥꯏꯗ ꯏꯜꯂꯣ꯫" ꯋꯥꯗꯨ ꯇꯥꯕꯗ ꯀꯣꯀꯣ ꯏꯀꯥꯏꯅ ꯑꯀꯣꯏꯕꯗꯨ ꯌꯦꯡꯂꯒ ꯈꯖꯥꯏ ꯅꯥꯝꯃ ꯅꯥꯝꯃꯗ ꯇꯥꯔꯤꯕ ꯃꯁꯥꯏ ꯈꯔꯗꯨ ꯅꯥꯔꯨꯝꯗ ꯊꯦꯠꯆꯤꯜꯂꯤ꯫ ꯋꯥꯡꯊꯣꯏꯁꯨ ꯃꯥꯒꯤ ꯍꯧꯅꯕꯤ ꯀꯣꯀꯣꯕꯨ ꯅꯣꯡꯃꯒꯤ ꯀꯔꯦꯝꯅꯍꯧꯗ꯭ꯔꯗꯤ ꯂꯩꯕ ꯌꯥꯗꯕꯤꯗꯨ ꯇꯧꯔꯛꯂꯗꯨꯅ ꯀꯣꯀꯣꯒꯤ ꯃꯇꯧ ꯇꯝꯂꯒ ꯃꯆꯤꯟꯕꯥꯜꯒꯗꯣ ꯄꯦꯁꯤꯟꯅꯔꯒ ꯃꯈꯨꯠꯇ ꯊꯥꯡꯒꯠꯇꯨꯅ ꯁꯝ ꯌꯥꯎꯏ ꯈꯪꯗꯦ ꯌꯥꯎꯗꯦ ꯈꯪꯗꯦ ꯅꯥꯔꯨꯝꯗ ꯌꯦꯞꯁꯤꯜꯂꯤ꯫ ꯃꯇꯧ ꯇꯝꯕ ꯂꯣꯏꯔꯒ ꯃꯇꯣꯝꯇꯁꯨ ꯑꯃꯨꯛ ꯅꯣꯛꯄ ꯈꯥꯡꯖꯩ꯫ ꯃꯌꯥꯝꯅ ꯍꯥꯏꯖꯤꯜꯂꯛꯄꯗꯨꯗ ꯀꯣꯀꯣꯗꯤ ꯁꯂꯥꯏꯅ ꯀꯦꯛ ꯏꯜꯂꯛꯇꯧꯔꯕꯅꯤ ꯍꯥꯏꯗꯅ ꯉꯥꯏꯗꯨꯅ ꯂꯩꯖꯔꯕꯅꯤ꯫ ꯑꯗꯨꯕꯨ ꯁꯣꯝꯗꯗꯤ ꯁꯂꯥꯏꯅ ꯋꯥꯈꯜ ꯑꯃꯗ ꯃꯪꯗꯨꯅ ꯀꯦꯛꯇꯨ ꯑꯁꯨꯝ ꯑꯁꯨꯝ ꯃꯁꯤꯡ ꯈꯪꯗ ꯀꯛꯄꯗ ꯐꯣꯂꯥ ꯁꯥꯗꯧꯔꯦ꯫ ꯀ꯭ꯂꯥꯁꯔꯨꯝꯗꯨꯗ ꯃꯌꯥꯝ ꯀꯣꯏꯁꯤꯟꯗꯨꯅ ꯌꯥꯌꯥ ꯂꯥꯡꯗꯨꯅ ꯂꯩꯔꯝꯂꯤꯕꯗꯣ ꯊꯦꯡꯅ ꯍꯣꯕꯦ ꯍꯣꯕꯦ ꯕꯦꯒ ꯐꯥꯎꯕ ꯅꯤꯌꯣꯝ ꯆꯨꯝꯅ ꯌꯥꯟꯁꯤꯜꯂꯛꯄ ꯉꯝꯗ, ꯃꯁꯝ ꯃꯅꯥ ꯍꯥꯠꯄꯣꯏ ꯍꯥꯠꯇꯕꯣꯏ ꯃꯈꯨꯠꯇ ꯀꯦꯛ ꯌꯥꯎꯕ ꯕꯣꯛꯁ ꯄꯤꯛꯇꯛ ꯇꯧꯕ ꯑꯃ ꯂꯦꯡꯍꯟꯗꯅ ꯆꯦꯛꯁꯤꯟꯅ ꯄꯥꯏꯔꯒ ꯂꯥꯛꯂꯤꯕ ꯅꯨꯡꯁꯤꯅ ꯎꯔꯗꯨꯅ ꯆꯠꯂꯝꯕꯗꯒꯤ ꯈꯣꯡꯊꯥꯡ ꯆꯞ ꯂꯦꯞꯄꯤ꯫ ꯀꯔꯤꯅꯣ ꯈꯟꯅ ꯀꯣꯏꯌꯦꯡ ꯌꯦꯡꯂꯛꯄꯗ ꯏꯋꯥꯡ ꯋꯥꯡꯅ ꯃꯌꯥꯏꯗ ꯂꯦꯞꯂꯤꯕ ꯁꯂꯥꯏꯉꯥꯟꯕꯕꯨ ꯎꯔꯦ꯫ ꯅꯥꯀꯟꯗ ꯀꯦꯛ ꯄꯥꯏꯗꯨꯅ ꯅꯣꯛꯐꯦꯠ ꯅꯣꯛꯐꯦꯠ ꯂꯦꯞꯂꯤꯕ ꯀꯣꯀꯣꯕꯨꯁꯨ ꯎꯔꯦ, ꯋꯥꯡꯊꯣꯏꯕꯨꯁꯨ ꯎꯔꯦ, ꯈꯨꯗꯤꯡꯃꯛ ꯎꯔꯦ꯫ ꯁꯂꯥꯏꯅ ꯀꯛꯂꯤꯕ ꯐꯖꯔꯕ ꯀꯦꯛ ꯑꯗꯨꯁꯨ ꯎꯔꯦ꯫ ꯈꯨꯗꯤꯡꯃꯛꯇꯣ ꯎꯔꯕ ꯃꯇꯨꯡ ꯅꯨꯡꯁꯤ ꯁꯣꯔ ꯑꯁꯥꯡꯕ ꯑꯃꯇꯪ ꯁꯥꯡꯅ ꯍꯣꯟꯗꯣꯛꯂꯒ ꯃꯈꯨꯠꯇ ꯄꯥꯏꯔꯤꯕ ꯅꯣꯡ ꯉꯥꯟꯗ꯭ꯔꯤꯉꯩꯗꯒꯤ ꯍꯩꯇ ꯍꯩꯇ ꯋꯥꯅ ꯁꯥꯖꯕ ꯄꯤꯛꯇꯛ ꯇꯧꯕ ꯃꯥꯒꯤ ꯀꯦꯛ ꯑꯗꯨꯗ ꯑꯃꯨꯛ ꯃꯤꯠꯌꯦꯡ ꯇꯥꯔꯛꯏ꯫ "ꯏꯟꯅꯔꯣ, ꯏꯟꯅꯔꯣ" ꯍꯥꯏꯗꯨꯅ ꯃꯌꯥꯝꯅ ꯂꯥꯎꯅꯔꯛꯄꯗꯨ ꯇꯥꯕꯗ ꯅꯨꯡꯁꯤ ꯍꯥꯏꯐꯦꯠꯇꯃꯛ ꯁꯂꯥꯏꯗ ꯌꯦꯡꯂꯝꯂꯒ ꯀꯩꯁꯨ ꯍꯥꯏꯔꯝꯗ ꯇꯨꯃꯤꯟ ꯀ꯭ꯂꯥꯁꯔꯨꯝ ꯑꯗꯨꯗꯒꯤ ꯈꯣꯡꯊꯥꯡ ꯃꯈꯣꯜ ꯊꯣꯛꯍꯟꯗ ꯆꯠꯈ꯭ꯔꯦ꯫